ꯄꯥꯝꯕꯤ ꯆꯦꯅꯦꯜꯅ ꯇꯥꯕꯤꯔꯤꯕ ꯄꯨꯝꯅꯃꯛꯄꯨ ꯑꯃꯨꯛ ꯍꯟꯅ ꯇꯔꯥꯝꯅ ꯑꯣꯛꯆꯔꯤ꯫ ꯉꯁꯤꯁꯨ ꯃꯌꯥꯝꯒꯤꯗꯃꯛꯇ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯃꯆꯥ ꯑꯁꯤꯒꯤ ꯃꯃꯤꯡ ꯃꯅꯣꯔꯃꯥ꯫ ꯋꯥꯔꯤ ꯃꯆꯥ ꯑꯁꯤꯒꯤ ꯑꯏꯕ ꯄ꯭ꯔꯀꯥꯁ ꯈꯨꯃꯟꯊꯦꯝ꯫ ꯇꯥꯃꯤꯟꯅꯔꯁꯤ ꯋꯥꯔꯤ ꯃꯆꯥ ꯃꯅꯣꯔꯃꯥ꯫ ꯀꯩꯁꯥꯝ ꯕꯨꯕꯣꯜ ꯎꯀꯤꯜꯒꯤ ꯃꯆꯥꯅꯨꯄꯤ ꯍꯜꯂꯛꯇꯨꯅ ꯂꯩꯔꯤꯕꯗꯣ ꯑꯩꯗꯤ ꯑꯣꯟꯊꯣꯛꯅ ꯄꯥꯝꯖꯈ꯭ꯔꯦꯗ ꯚꯥꯏ꯫ ꯂꯩꯁꯥꯕꯤ ꯑꯁꯨꯛ ꯌꯥꯝꯅ ꯂꯩꯔꯤꯕꯁꯤꯗ ꯅꯪꯅ ꯃꯧ, ꯃꯧꯗ ꯍꯥꯏꯕꯁꯤꯕꯨ? ꯚꯥꯏ, ꯅꯪ ꯅꯁꯥꯁꯨ ꯅꯍꯥꯅꯤ, ꯆꯤꯟꯗꯨꯡ ꯏꯟꯈꯤꯗꯨꯅ ꯇꯣꯛꯂꯔꯅꯤ꯫ ꯑꯩꯗꯤ ꯅꯨꯡꯁꯥ ꯊꯤꯕꯤꯔꯤꯌꯦ, ꯅꯪꯅꯗꯤ ꯋꯥꯕꯤꯔꯤ꯫ ꯑꯩꯗꯤ ꯆꯤꯟꯗꯨꯡꯕꯨ ꯏꯟꯕꯤꯔꯕꯗꯤ ꯅꯨꯡꯉꯥꯏꯖꯔꯅꯤ ꯈꯟꯗꯨꯅ ꯅꯨꯡꯇꯤꯒꯤ ꯁꯣꯟꯖꯔꯤꯕꯅꯤꯅꯦ꯫ ꯃꯁꯛ ꯀꯌꯥꯃꯨꯛ ꯐꯖꯈ꯭ꯔꯕ ꯖꯥꯠꯅꯣꯅꯦ ꯅꯪꯒꯤ ꯃꯧ ꯍꯜꯂꯛꯄꯤ ꯍꯥꯏꯔꯤꯕꯁꯤꯕꯣ? ꯐꯖꯕ ꯐꯖꯗꯕꯒꯤ ꯋꯥ ꯀꯩꯁꯨ ꯂꯩꯇꯦ꯫ ꯐꯖꯕ ꯉꯥꯛꯅꯁꯨ ꯊꯃꯣꯏ ꯍꯨꯕ ꯅꯠꯇꯦ꯫ ꯁꯤꯅꯦꯃꯥꯗ ꯎꯔꯤꯕ ꯐꯖꯕꯤ ꯃꯌꯥꯝ ꯑꯁꯤꯕꯨ ꯅꯣꯡꯃꯇꯕꯨ ꯅꯤꯡꯁꯤꯡꯂꯨꯕ꯭ꯔꯅꯦ ꯅꯪꯕꯣ? ꯅꯪꯒꯤꯁꯤꯕꯨ ꯚꯥꯏ, ꯄꯨꯟꯁꯤꯒꯤ ꯕꯁꯟꯇ ꯑꯌꯨꯛꯇ ꯑꯍꯥꯟꯕ ꯅꯨꯃꯤꯠꯀꯤ ꯃꯁꯦꯛꯅ ꯌꯩꯕꯀ ꯍꯥꯏꯕꯗꯨꯔꯅꯦ? ꯍꯥꯏꯕꯗꯤ ꯑꯗꯣꯝꯕꯨ ꯏꯃꯥꯅ ꯄꯣꯛꯉꯩꯗꯒꯤ ꯃꯧꯌꯥꯡꯊꯥꯡ ꯑꯁꯤ ꯅꯠꯇꯅ ꯑꯇꯩ ꯅꯨꯡꯁꯤꯅꯕꯀ ꯍꯥꯏꯕꯗꯣ ꯏꯊꯦꯡꯃꯛ ꯊꯦꯡꯅꯔꯛꯇ꯭ꯔꯤꯕ꯭ꯔꯥ ꯍꯥꯏꯕ? ꯊꯤꯅ ꯍꯥꯏꯔꯦꯗ ꯚꯥꯏ꯫ ꯑꯊꯤꯕ ꯋꯥ ꯅꯠꯇꯦ, ꯊꯤꯕ ꯋꯥ ꯅꯠꯇꯦ, ꯌꯥꯝꯅ ꯐꯖꯕ ꯋꯥꯅꯤ꯫ ꯅꯨꯄꯤꯔꯣꯝꯗ ꯍꯥꯏꯔꯨꯔꯒ ꯁꯇꯤ ꯁꯥꯕꯤꯇ꯭ꯔꯤ ꯃꯍꯥꯏꯕ, ꯅꯨꯄꯥꯔꯣꯝꯗ ꯍꯥꯏꯔꯒꯅ ꯚꯥꯏꯈꯣꯏꯒꯨꯝꯕ꯫ ꯀꯔꯤ ꯍꯥꯏꯕꯒꯦ, ꯌꯥꯕꯤꯅꯤꯡꯗꯕ꯭ꯔꯣ? ꯅꯍꯥꯛꯀꯤ ꯄ꯭ꯔꯃꯥꯟꯁꯦ ꯌꯥꯝꯅꯗꯤ ꯐꯖꯩ, ꯑꯗꯨꯕꯨ ꯑꯩꯍꯥꯛꯀꯤ ꯊꯋꯥꯏꯅꯗꯤ ꯈꯣꯏꯗꯥꯖꯗꯦ꯫ ꯑꯩꯅ ꯍꯥꯏꯔꯤꯕꯁꯤ ꯐꯥꯒꯤ ꯅꯠꯇꯦ꯫ ꯅꯪꯁꯨ ꯑꯃꯨꯛꯇꯪ ꯎꯔꯕꯗꯤ ꯃꯥꯒꯤ ꯃꯃꯤꯠ ꯑꯅꯤ ꯑꯗꯣ, ꯑꯣꯍ! ꯅꯪꯒꯤꯁꯤꯕꯨ ꯚꯥꯏ, ꯃꯃꯤꯠ ꯌꯥꯝꯅ ꯐꯖꯕ ꯖꯥꯠꯂꯣ? ꯁꯖꯤ ꯃꯤꯇꯥꯔꯣ? ꯅꯠꯇ꯭ꯔꯒ ꯊꯝꯕꯥꯜ ꯂꯀꯥꯔꯥ ꯍꯥꯏꯕ? ꯃꯤꯇꯥ ꯐꯖꯕꯒꯤ ꯋꯥ ꯅꯠꯇꯦꯅꯦ꯫ ꯅꯪꯁꯨ ꯑꯃꯨꯛꯇꯪ ꯎꯔꯒ ꯍꯦꯛꯇ ꯈꯪꯒꯅꯤ꯫ ꯑꯩꯒꯤ ꯋꯥꯍꯩꯅ ꯐꯣꯡꯗꯣꯛꯄ ꯉꯝꯗ꯭ꯔꯕꯅꯤꯅꯦ, ꯉꯝꯗ꯭ꯔꯕ꯫ ꯀꯔꯤꯒꯨꯝꯕ ꯑꯩꯅ ꯂꯥꯏ ꯌꯦꯛꯄ ꯑꯃ ꯑꯣꯏꯗꯨꯅ ꯌꯦꯛꯊꯣꯛꯂꯛꯂꯕꯗꯤ ꯃꯥꯟꯒꯗ꯭ꯔꯥ? ꯃꯗꯨ ꯐꯥꯎꯕ ꯑꯩ ꯊꯥꯖꯗꯦ꯫ ꯀꯔꯤꯒꯨꯝꯕ ꯏꯃꯥ ꯏꯕꯦꯝꯃ ꯃꯍꯩꯒꯤ ꯂꯥꯏꯔꯦꯝꯕꯤꯅ ꯑꯩꯒꯤ ꯂꯥꯏꯌꯦꯡ ꯑꯁꯤꯗ ꯊꯣꯡꯕꯤꯔꯕꯗꯤ, ꯑꯩꯒꯤ ꯊꯃꯣꯏꯗ ꯇꯥꯔꯤꯕ ꯃꯃꯤ ꯑꯁꯦ ꯋꯥꯍꯩ ꯑꯣꯏꯅ ꯐꯣꯡꯗꯣꯛꯄ ꯉꯝꯒꯗ꯭ꯔꯥ ꯈꯜꯂꯤ꯫ ꯅꯨꯡꯁꯤꯕ ꯑꯁꯦꯡꯕ ꯍꯥꯏꯕꯁꯤꯗꯤ ꯋꯥꯍꯩꯅ ꯐꯣꯡꯗꯣꯛꯄ ꯉꯝꯗꯦ ꯍꯥꯏꯅꯕꯁꯤ ꯑꯩꯁꯨ ꯇꯥꯗꯕ ꯅꯠꯇꯦ ꯃꯇꯥꯏ꯫ ꯑꯗꯨꯗ ꯈꯨꯗꯝ ꯑꯃꯇꯪ ꯎꯗ꯭ꯔꯒꯗꯤ ꯀꯔꯝꯅ ꯊꯥꯖꯔꯁꯤꯒꯦꯅꯦ ꯍꯥꯏꯗꯨꯅ ꯂꯩꯔꯛꯄꯅꯤ꯫ ꯉꯁꯤ ꯅꯔꯦꯟꯗ꯭ꯔ ꯕꯥꯕꯨꯒꯤ ꯅꯨꯡꯁꯤ ꯄ꯭ꯔꯇꯤꯃꯥ ꯑꯁꯦ ꯋꯥꯍꯩꯅ ꯐꯣꯡꯗꯣꯛꯄ ꯉꯝꯗ꯭ꯔꯦ꯫ ꯑꯗꯨꯒ ꯀꯂꯥꯀꯥꯔꯒꯤ ꯇꯨꯔꯤꯅ ꯆꯤꯡꯕꯗꯁꯨ ꯌꯧꯔꯔꯣꯏ ꯍꯥꯏꯕꯁꯤꯅꯗꯤ ꯑꯩꯁꯨ ꯚꯥꯏꯒꯤꯁꯤ ꯑꯁꯦꯡꯕ ꯅꯨꯡꯁꯤꯕ ꯍꯥꯏꯕꯗꯣ ꯑꯣꯏꯒꯗꯧꯔꯤꯕ꯭ꯔꯥ ꯍꯥꯏꯗꯨꯅ ꯆꯤꯡꯅꯗꯕ ꯉꯝꯗ꯭ꯔꯦ꯫ ꯑꯗꯨꯝ ꯑꯣꯏꯅꯃꯛ ꯃꯥꯒꯤ ꯃꯤꯇꯥꯗꯨꯕꯨ ꯑꯩꯗꯤ ꯐꯣꯇꯣ ꯅꯝꯗꯨꯅ ꯑꯃꯨꯛꯇꯪꯗꯤ ꯌꯦꯡꯅꯤꯡꯈ꯭ꯔꯦꯗ꯫ ꯅꯠꯇꯦ, ꯐꯣꯇꯣꯗꯁꯨ ꯆꯞ ꯆꯥꯅ ꯇꯥꯕ ꯉꯝꯂꯔꯣꯏꯗꯕ ꯖꯥꯠꯂꯥ ꯍꯥꯏꯃꯤ꯫ ꯚꯥꯏ, ꯑꯇꯩꯗ ꯇꯧꯒꯦ ꯇꯧ, ꯊꯃꯣꯏꯒꯤ ꯋꯥꯐꯝꯗ ꯐꯥꯒꯤ ꯇꯧꯕ ꯍꯧꯅꯗꯕꯅꯤ꯫ ꯂꯤꯟꯅ ꯆꯤꯛꯇ꯭ꯔꯤꯕ ꯃꯤꯁꯤꯡꯅ ꯂꯤꯟꯅ ꯆꯤꯛꯄꯒꯤ ꯆꯩꯅꯥ ꯈꯪꯕ ꯍꯧꯅꯗꯦ꯫ ꯃꯍꯥꯛ ꯆꯥꯟꯅꯅ ꯁꯥꯎꯈꯤꯒꯗꯧꯔꯦ ꯍꯥꯏꯕ ꯎꯔꯗꯨꯅ ꯑꯩꯅ ꯅꯥꯊꯩꯔꯦ꯫ ꯑꯩꯕꯨꯁꯨ ꯅꯣꯡꯃꯇ ꯎꯍꯜꯂꯨꯗꯅ꯫ ꯅꯪꯅ ꯍꯥꯏꯔꯤꯕꯗꯣ ꯑꯩꯁꯨ ꯎꯔꯒꯗꯤ ꯈꯪꯂꯛꯄ ꯌꯥꯏ꯫ ꯍꯌꯦꯡ ꯍꯦꯛꯇ ꯆꯠꯂꯨꯁꯤꯅꯦ꯫ ꯑꯩꯈꯣꯏꯒꯤ ꯂꯧꯒꯤ ꯀꯦꯁꯗꯣ ꯃꯈꯣꯏꯒꯤ ꯃꯄꯥꯅ ꯂꯦꯞꯂꯤꯕꯅꯤ꯫ ꯐꯩꯅꯦ, ꯑꯗꯨꯗꯤ ꯍꯌꯦꯡꯁꯤ ꯁꯣꯏꯅꯕ ꯌꯥꯗ꯭ꯔꯦꯀꯣ꯫ ꯍꯣꯏꯅꯦ, ꯍꯣꯏꯅꯦ꯫ ꯚꯨꯕꯣꯜ ꯎꯀꯤꯜꯒꯤ ꯑꯣꯐꯤꯁ ꯑꯣꯏꯔꯤꯕ ꯁꯪ ꯑꯁꯤꯒꯤ ꯃꯥꯡꯒꯣꯜꯗ ꯑꯩꯈꯣꯏ ꯑꯅꯤꯅ ꯐꯝꯕꯗꯣ ꯃꯥꯡꯒꯣꯜ ꯎꯈꯣꯛꯇꯦꯟꯗ ꯉꯥꯗꯨꯅ ꯂꯦꯞꯂꯤꯕꯤ ꯅꯨꯄꯤ ꯑꯗꯨꯒ ꯍꯦꯛꯇ ꯃꯥꯌꯣꯛꯅꯔꯦ꯫ ꯅꯨꯄꯤ ꯑꯁꯦ ꯀꯨꯆꯨ ꯉꯧꯏ, ꯃꯃꯥꯏ ꯑꯗꯣ ꯊꯝꯕꯥꯜ ꯂꯩꯅꯥꯒꯤ ꯃꯑꯣꯡꯅꯤ꯫ ꯊꯝꯕꯥꯜ ꯂꯀꯥꯕꯨ ꯉꯝꯖꯕꯤ ꯃꯥꯏꯊꯣꯡ ꯍꯥꯏꯕꯗꯨꯃꯛ ꯍꯦꯛ ꯌꯥꯏ꯫ ꯃꯍꯥꯛꯀꯤ ꯂꯣꯏꯁꯤꯟ ꯈꯝꯖꯤꯟꯗ꯭ꯔꯤꯕ ꯁꯝꯂꯥꯡꯅ ꯃꯥꯡꯂꯣꯝꯗ ꯍꯥꯏꯗꯣꯔꯛꯇꯨꯅ ꯅꯥꯀꯜ ꯌꯦꯠꯂꯣꯝ ꯃꯩꯔꯣꯝꯗ ꯆꯣꯏꯖꯥꯏꯅꯔꯔꯤ꯫ ꯂꯩꯈꯣꯛꯇꯒꯤ ꯀꯣꯟꯊꯔꯛꯂꯕ ꯆꯐꯨ ꯁꯥꯔꯕ ꯊꯝꯕꯥꯜꯕꯨ ꯉꯝꯖꯕꯤ ꯊꯕꯥꯛ ꯑꯅꯤꯅ ꯁꯣꯔ ꯍꯣꯟꯗꯣꯛ ꯍꯣꯟꯖꯤꯜꯗ ꯍꯧꯔꯛꯄ ꯏꯄꯣꯝꯅ ꯁꯝꯂꯥꯡꯗ ꯊꯦꯡꯕꯗ ꯑꯁꯪꯕ ꯐꯧꯅꯥꯅ ꯃꯥꯂꯪꯒꯤ ꯁꯥꯎꯝꯗ ꯂꯦꯡ ꯂꯦꯡ ꯆꯠꯄꯒꯨꯝ ꯅꯤꯡꯊꯤꯔꯤ꯫ ꯁꯦꯡꯂꯕ ꯈ꯭ꯋꯥꯡ ꯑꯗꯨꯗ ꯀꯣꯝꯒꯣꯝ ꯂꯥꯛꯂꯤꯕ ꯐꯅꯦꯛ ꯑꯗꯨꯅ ꯅꯥꯟꯊꯒꯗꯕꯒꯤ ꯃꯤꯀꯨꯞ ꯅꯥꯍꯨꯝ ꯁꯦꯟꯅꯗꯨꯅ ꯂꯩꯔꯤ꯫ ꯃꯍꯥꯛꯀꯤ ꯄꯤꯁꯨꯝ ꯑꯅꯤ ꯑꯗꯣ ꯁꯨꯛꯆꯤꯟꯅꯔꯒ ꯑꯩꯉꯣꯟꯗ ꯅꯤꯁꯥꯟ ꯊꯥꯔꯛꯄꯗꯨꯗꯤ ꯑꯩꯁꯨ ꯍꯥꯏꯐꯝ ꯈꯪꯗꯦ꯫ ꯇꯦꯡꯒꯥ ꯊꯣꯡꯗꯨꯅ ꯂꯤꯔꯤ ꯆꯤꯡꯂꯨꯔꯒ ꯇꯞꯅ ꯇꯞꯅ ꯈꯔ ꯈꯔ ꯊꯥꯗꯣꯔꯛꯄꯒꯨꯝ ꯃꯍꯥꯛꯀꯤ ꯁꯨꯛꯆꯤꯜꯂꯨꯔꯤꯕ ꯄꯤꯁꯨꯝ ꯑꯅꯤ ꯑꯗꯣ ꯈꯔ ꯈꯔ ꯍꯟꯗꯣꯔꯛꯇꯨꯅ ꯍꯥꯟꯅꯒꯤ ꯐꯤꯕꯝꯗ ꯂꯤꯔꯤ ꯍꯥꯞꯇ꯭ꯔꯕ ꯂꯤꯔꯨꯡꯒꯨꯝ ꯂꯩꯈ꯭ꯔꯦ꯫ ꯃꯍꯥꯛꯀꯤ ꯃꯃꯤꯠ ꯑꯅꯤ ꯑꯗꯣ ꯑꯩꯉꯣꯟꯗ ꯂꯦꯡꯗꯅ ꯊꯝꯃꯤ꯫ ꯅꯔꯦꯟꯅ ꯃꯥꯒꯤ ꯃꯃꯤꯠꯇꯣ ꯍꯥꯏꯗꯨꯅ ꯍꯥꯟꯅ ꯑꯩꯉꯣꯟꯗ ꯇꯥꯛꯂꯝꯕꯗꯣ ꯅꯠꯇ꯭ꯔꯕꯗꯤ ꯑꯩꯁꯨ ꯅꯨꯄꯤ ꯑꯁꯤꯒ ꯃꯥꯌꯣꯛꯅꯕ ꯉꯝꯂꯝꯒꯅꯤ ꯊꯥꯖꯗꯦ꯫ ꯑꯩꯗꯤ ꯅꯨꯄꯤ ꯑꯁꯤꯒꯤ ꯃꯃꯤꯠꯇ ꯀꯔꯤ ꯂꯩꯕꯒꯦ ꯍꯥꯏꯕꯁꯦ ꯌꯦꯡꯒꯗꯕꯒꯤ ꯁꯦꯝ ꯁꯥꯗꯨꯅ ꯂꯥꯛꯂꯕꯅꯤꯅ ꯂꯩꯊꯣꯛꯇ꯭ꯔꯦ꯫ ꯃꯃꯤꯠ ꯑꯅꯤ ꯑꯗꯨꯗ ꯃꯨꯟꯅ ꯌꯦꯡꯂꯦ꯫ ꯑꯩꯈꯣꯏ ꯑꯅꯤꯅ ꯐꯝꯂꯤꯕꯁꯤꯒ ꯄꯪꯂꯥꯞ ꯂꯥꯞꯅꯕ ꯅꯠꯇꯕꯅꯤꯅ ꯁꯦꯡꯅ ꯎꯔꯦ꯫ ꯃꯥꯒꯤ ꯃꯃꯤꯠ ꯑꯅꯤ ꯑꯗꯣ ꯑꯩꯒꯤ ꯃꯥꯏꯗ ꯊꯝꯐꯝ ꯑꯣꯏꯔꯨꯕꯇꯅꯤ꯫ ꯃꯥꯅ ꯌꯦꯡꯂꯤꯕꯗꯨꯗꯤ ꯑꯩꯕꯨ ꯅꯠꯂꯝꯗ꯭ꯔꯦ꯫ ꯁꯨꯟꯗ꯭ꯔꯪꯗ ꯏꯍꯥꯡ ꯍꯥꯡꯅ ꯂꯩꯕꯗ ꯑꯣꯏꯔꯝꯂꯦ꯫ ꯂꯝꯕꯤꯗ ꯑꯩꯈꯣꯏ ꯑꯅꯤ ꯋꯥꯔꯤ ꯁꯥꯟꯅꯗꯨꯅ ꯂꯥꯛꯏ꯫ ꯀꯝꯗꯧꯏ, ꯎꯔꯦꯗꯅ? ꯅꯨꯄꯤ ꯑꯁꯤꯅ ꯍꯜꯂꯛꯂꯤꯕꯁꯤꯒꯤ ꯃꯔꯝꯁꯤ ꯑꯩ ꯚꯥꯞ ꯇꯥꯔꯦ꯫ ꯈꯤꯠ ꯇꯧꯈꯠꯂꯛꯑꯅꯨꯁꯦ꯫ ꯃꯁꯛ ꯎꯕꯗ ꯉꯥꯏꯔꯤꯕ, ꯃꯃꯤꯡ ꯐꯥꯎꯕ ꯈꯪꯗ꯭ꯔꯤꯕꯗꯨꯅꯁꯨ ꯃꯥꯅ ꯍꯜꯂꯛꯄꯒꯤ ꯃꯔꯝ ꯈꯪꯉꯤ ꯀꯥꯏꯅ ꯍꯥꯏꯖꯤꯜꯂꯛꯄꯗꯨꯗꯤ ꯈꯤꯠ ꯈꯪꯃꯟꯈ꯭ꯔꯦ ꯍꯥꯏ ꯋꯥꯅꯤ꯫ ꯑꯗꯣꯝꯒꯤ ꯃꯤꯠꯇꯣ ꯗꯦꯕ ꯆꯪꯈꯨꯃꯛꯇꯤ ꯅꯠꯇꯦꯗꯅ꯫ ꯗꯦꯕ ꯆꯪꯈꯨ ꯍꯥꯏꯒꯦꯔꯥ, ꯍꯔꯤ ꯅꯥꯔꯥꯌꯟ ꯀꯧꯒꯦꯔꯥ, ꯚꯥꯏꯅ ꯊꯣꯟꯅꯤꯡꯕ ꯑꯃ ꯊꯣꯜꯂꯣ, ꯑꯩꯗꯤ ꯃꯥꯅ ꯍꯜꯂꯛꯄꯁꯤꯒꯤ ꯃꯔꯝꯁꯦ ꯈꯪꯂꯕꯅꯤ꯫ ꯑꯗꯨꯗꯤ ꯐꯔꯦ, ꯍꯥꯏꯔꯣ, ꯆꯨꯝꯂꯕꯗꯤ ꯐꯔꯦ, ꯆꯨꯝꯂꯝꯗ꯭ꯔꯕꯗꯤ ꯆꯣꯞꯂꯦꯗꯣ꯫ ꯑꯩꯅ ꯈꯪꯉꯤꯕ ꯑꯁꯤꯕꯨꯗꯤ ꯑꯆꯨꯝꯕꯅꯤ꯫ ꯆꯨꯝꯃꯤ ꯆꯨꯝꯗꯦ ꯄꯔꯤꯈ꯭ꯌꯥ ꯂꯧꯒꯗꯧꯔꯤꯕ ꯑꯗꯣꯝꯕꯨ ꯍꯥꯟꯅ ꯈꯪꯕꯤꯔꯕꯔꯅꯦ? ꯑꯩꯗꯤ ꯍꯨꯝꯗꯨꯅ ꯊꯤꯔꯒꯗꯧꯔꯤꯕ꯫ ꯊꯤꯕꯤꯔꯨꯅꯨ, ꯊꯤꯕꯤꯔꯨꯅꯨ, ꯈꯪꯕꯗ ꯀꯌꯥ ꯅꯨꯡꯉꯥꯏꯔꯣꯏ꯫ ꯀꯂꯛꯂꯔꯅꯤ ꯑꯩꯅ ꯊꯤꯔꯨꯅꯤ ꯍꯥꯏꯕꯁꯤꯗ꯫ ꯁꯩꯇ꯭ꯌꯥ, ꯑꯩꯗꯤ ꯊꯤꯔꯨꯗꯣꯏꯖꯥꯠꯅꯤ꯫ ꯑꯗꯣꯝꯅ ꯍꯥꯟꯅ ꯊꯤꯕꯤꯔꯨꯗ꯭ꯔꯕꯁꯨ ꯑꯩꯅ ꯍꯦꯛꯇ ꯇꯥꯛꯊꯣꯛꯆꯔꯒꯦ꯫ ꯑꯗꯣꯝꯕꯨ ꯍꯨꯏ ꯑꯉꯥꯎꯕꯒ ꯊꯦꯡꯅꯕꯤꯔꯕ꯭ꯔꯥ? ꯀꯗꯣꯝꯗꯒꯤ ꯀꯣꯠꯈꯠꯂꯛꯂꯤꯕ ꯋꯥꯅꯣ ꯑꯗꯨꯅ? ꯈꯨꯝꯗ ꯃꯈꯨꯝꯕꯤꯌꯨꯕ꯫ ꯊꯦꯡꯅꯖꯔꯦ, ꯅꯍꯥꯜ ꯍꯥꯎꯕꯝꯒꯤ ꯍꯨꯏꯖꯥꯎꯗꯣ ꯉꯥꯎꯔꯛꯇꯨꯅ ꯂꯣꯏꯁꯤꯟꯈ꯭ꯔꯦꯗꯅ꯫ ꯍꯨꯏ ꯑꯉꯥꯎꯕꯅ ꯁꯨꯟꯗ꯭ꯔꯪꯗ ꯌꯦꯡꯕ ꯃꯤꯠꯌꯦꯡ ꯑꯗꯨꯃꯛꯅꯤ ꯑꯗꯣꯝꯒꯤ ꯏꯕꯦꯝꯃꯁꯤꯅ ꯌꯦꯡꯂꯤꯕ ꯃꯤꯠꯌꯦꯡ ꯑꯁꯦ꯫ ꯑꯗꯨꯅ ꯅꯨꯄꯤ ꯑꯁꯦ ꯉꯥꯎꯔꯦ, ꯉꯥꯎꯔꯗꯨꯅ ꯍꯜꯂꯛꯂꯤꯕꯅꯤ꯫ ꯁꯤ ꯍꯥꯏꯒꯦ, ꯅꯠꯇ꯭ꯔꯒ ꯌꯥꯝꯅ ꯊꯤꯅ ꯉꯥꯎꯗ꯭ꯔꯒꯁꯨ ꯃꯤꯍꯨꯜ ꯈꯔꯗꯤ ꯁꯣꯏꯗꯅ ꯆꯣꯏꯔꯕ ꯖꯥꯠꯅꯤ꯫ ꯅꯪꯅ ꯍꯥꯏꯔꯤꯕꯁꯤ ꯐꯥꯒꯤ ꯅꯠꯇ꯭ꯔꯦꯀꯣ? ꯀꯔꯤꯅꯣꯅꯦ, ꯃꯤꯅ ꯉꯥꯎꯗꯅ ꯉꯥꯎꯏ ꯍꯥꯏꯕ ꯌꯥꯕ꯭ꯔꯣ? ꯃꯤꯍꯨꯜ ꯅꯥꯝꯃꯗꯤ ꯁꯣꯏꯗꯅ ꯋꯥꯡꯂꯕ ꯖꯥꯠꯅꯤ꯫ ꯃꯗꯨ ꯅꯠꯇ꯭ꯔꯒꯕꯨ ꯑꯗꯨꯛ ꯅꯧꯔꯤꯕꯤ ꯅꯨꯄꯤ ꯃꯥꯅ ꯇꯧꯔꯤꯕ ꯀꯥꯏꯗꯥ, ꯃꯐꯤ ꯃꯔꯣꯜ ꯐꯥꯎꯕ ꯃꯤ ꯂꯥꯛꯂꯕꯗꯤ ꯂꯣꯏꯁꯤꯟꯒꯅꯤ ꯍꯥꯏꯕꯒꯤ ꯚꯥꯞ ꯂꯩꯇꯕ ꯑꯗꯨꯅꯕꯨ ꯉꯥꯎꯕ ꯅꯠꯇꯅ ꯀꯔꯤ ꯑꯣꯏꯒꯗꯧꯔꯤꯕꯅꯣ? ꯃꯍꯥꯛꯅ ꯂꯤꯠꯍꯧꯕ ꯐꯨꯔꯤꯠ, ꯐꯅꯦꯛ ꯃꯁꯦꯠ, ꯅꯨꯄꯥꯗ ꯌꯦꯡꯕ ꯃꯤꯠꯌꯦꯡ ꯑꯁꯦ, ꯈꯤꯕꯤꯛ ꯑꯁꯦ ꯑꯩꯅ ꯄꯨꯊꯣꯛꯇꯨꯅ ꯉꯥꯡꯕꯗꯨꯗ ꯅꯔꯦꯟꯁꯦ ꯃꯊ꯭ꯋꯥꯏ ꯅꯨꯡꯉꯥꯏꯇ꯭ꯔꯦ꯫ ꯑꯩꯗꯤ ꯃꯧ ꯑꯁꯤ ꯀꯣꯏꯍꯟꯅꯤꯡꯗꯗꯨꯅ ꯄꯪꯍꯥꯏ ꯍꯥꯏꯖꯤꯜꯂꯨꯕꯅꯤ, ꯑꯗꯨꯕꯨ ꯃꯥꯗꯤ ꯅꯨꯄꯤ ꯑꯁꯤꯒꯤ ꯃꯔꯝꯗ ꯑꯁꯦꯡꯕ ꯈꯪꯂꯛꯇ꯭ꯔꯤꯕ ꯃꯈꯩ ꯑꯩꯒꯤ ꯏꯅꯥꯛꯇ ꯂꯥꯛꯂꯔꯣꯏ ꯍꯥꯏꯔꯦ꯫ ꯆꯌꯣꯜ ꯑꯃꯔꯣꯝꯒꯤ ꯃꯅꯨꯡꯗ ꯃꯍꯥꯛꯀꯤ ꯔꯤꯁꯥꯔꯆ ꯂꯣꯏꯔꯗꯨꯅ ꯂꯥꯛꯂꯦ꯫ ꯅꯔꯦꯟ ꯇꯍꯥ ꯇꯍꯥꯗꯦ, ꯋꯥꯈꯜꯅ ꯅꯟꯊꯔ ꯃꯥꯜꯂꯦ꯫ ꯃꯃꯥꯏ ꯑꯗꯣ ꯏꯔꯨꯝ ꯂꯨꯝꯊꯔꯗꯨꯅ ꯏꯅꯥꯛꯇ ꯐꯝꯂꯩ꯫ "ꯀꯩꯗꯧꯔꯦ? ꯌꯥꯝꯅ ꯆꯤꯡ ꯂꯦꯝꯊꯣꯔꯛꯂꯕꯗꯤ? ꯐꯣꯜ ꯇꯥꯔꯕ꯭ꯔꯣ? ꯑꯩꯅ ꯍꯥꯏꯕꯗꯨ ꯆꯨꯝꯂꯔꯅꯤ꯫" "ꯆꯨꯝꯃꯦ ꯚꯥꯏ꯫" "ꯍꯥ? ꯆꯥꯅꯅ ꯉꯥꯎꯔꯕ ꯖꯥꯠꯂꯣ?" "ꯇꯁꯦꯡꯅꯃꯛ ꯉꯥꯎꯗꯨꯅ ꯆꯠꯄ ꯍꯥꯏꯕꯗꯨꯃꯛꯇꯤ ꯅꯠꯇꯦ꯫ ꯃꯍꯥꯛꯀꯤ ꯑꯁꯦ ꯋꯥ ꯉꯥꯡꯗꯕꯤ ꯖꯥꯠꯅꯤ꯫" "ꯍꯩ, ꯋꯥ ꯉꯥꯡꯗꯕꯤ ꯑꯁꯤꯅꯤ ꯂꯥꯌꯦꯡꯕ ꯂꯨꯏ ꯍꯥꯏꯅꯔꯤꯕꯗꯤ꯫ ꯃꯥꯒꯤꯁꯤ ꯃꯔꯝ ꯑꯃꯗꯒꯤ ꯉꯥꯡꯊꯣꯛꯄ ꯌꯥꯗꯗꯨꯅ ꯉꯥꯡꯗꯕꯅꯤ꯫ ꯀꯔꯝꯅꯕꯨꯗꯤ ꯉꯥꯡꯂꯨꯒꯅꯤ? ꯉꯥꯅ ꯋꯥ ꯉꯥꯡꯒꯦ ꯇꯧꯕꯗ ꯏꯁꯤꯡꯅ ꯄꯜꯂꯤ ꯍꯥꯏꯕꯗꯨꯅꯤ꯫ ꯀꯝꯗꯧꯔꯕ ꯖꯥꯠꯅꯣ?" "ꯃꯈꯣꯏꯒꯤꯁꯤ ꯌꯥꯝꯅ ꯁꯥꯡꯈ꯭ꯔꯕ ꯋꯥꯔꯤꯅꯤ꯫ ꯃꯔꯤ ꯃꯔꯤ ꯌꯥꯝꯅ ꯁꯝꯅꯈ꯭ꯔꯦ꯫ ꯃꯔꯨꯗꯤ ꯃꯄꯥ ꯎꯀꯤꯜ ꯑꯁꯤꯅꯤ꯫" "ꯑꯗꯨꯕꯨ ꯂꯤꯊꯣꯔꯛꯑꯣ, ꯇꯥꯔꯁꯤ ꯍꯥꯏꯕꯅꯤ꯫" "ꯑꯩꯈꯣꯏꯅ ꯅꯍꯥꯟ ꯐꯝꯂꯨꯕ ꯁꯪ ꯃꯆꯥꯗꯣ, ꯎꯀꯤꯜꯒꯤ ꯑꯣꯐꯤꯁꯇꯣ, ꯃꯗꯨꯗꯒꯤ ꯍꯧꯕꯅꯤ꯫" "ꯈꯤꯠ ꯂꯤꯊꯣꯔꯛꯂꯣ, ꯀꯩꯗꯧꯕꯒꯦ ꯚꯥꯏ?" "ꯐꯔꯦ, ꯂꯤꯔꯒꯦ꯫ ꯅꯨꯄꯤ ꯑꯁꯤꯒꯤ ꯃꯃꯤꯡꯁꯦ ꯃꯅꯣꯔꯃꯥ ꯀꯧꯏ꯫ ꯃꯍꯥꯛꯀꯤ ꯃꯃꯥ ꯁꯅꯥꯁꯦ ꯆꯍꯤꯗꯤ 35ꯔꯣꯝꯒꯤ ꯃꯊꯛꯅꯤ, ꯑꯗꯨꯕꯨ ꯃꯆꯥꯅꯨꯄꯤ ꯑꯁꯤꯒ ꯂꯦꯡꯒꯥ ꯑꯣꯏꯅ ꯎꯏ꯫ ꯃꯥꯒꯤ ꯃꯄꯥ ꯎꯀꯤꯜ ꯑꯁꯤꯗꯤ ꯅꯪꯁꯨ ꯈꯪꯂꯤꯕꯗꯨꯅꯤ, ꯃꯁꯥ ꯃꯎ ꯐꯠꯇ꯭ꯔꯗꯣ꯫ ꯃꯥꯅ ꯁꯨꯒꯦ ꯁꯨꯔꯕꯗ ꯆꯍꯤ 40 ꯃꯉꯥꯏꯗꯅ꯫ ꯎꯀꯤꯜ ꯑꯁꯤꯅ ꯃꯔꯛ ꯃꯔꯛꯇ ꯑꯔꯨꯕ ꯀꯦꯁ ꯁꯨꯔꯤꯕꯅꯤ ꯍꯥꯏꯗꯨꯅ ꯃꯥꯒꯤ ꯑꯣꯐꯤꯁ ꯑꯁꯤꯗ ꯊꯣꯡ ꯆꯦꯖꯦꯠ ꯂꯣꯟꯁꯤꯟꯗꯨꯅ ꯑꯍꯤꯡ ꯅꯣꯡꯁꯣꯏꯕ ꯑꯃ ꯁꯨꯕ ꯖꯥꯠꯅꯤ꯫ ꯅꯣꯡꯃꯗꯤ ꯃꯥꯅ ꯑꯔꯨꯕ ꯀꯦꯁ ꯁꯨꯔꯤꯉꯩꯗ ꯃꯇꯨ ꯁꯅꯥ ꯑꯁꯤꯅ ꯅꯨꯃꯤꯗꯥꯡ ꯇꯨꯝꯂꯝꯗꯥꯏꯗ ꯁꯦꯟꯗꯜ ꯊꯤꯔꯛꯄꯗ ꯉꯁꯥꯏ ꯅꯨꯡꯊꯤꯜ ꯃꯥꯒꯤ ꯁꯪ ꯃꯆꯥ ꯑꯁꯤꯗ ꯐꯝꯂꯝꯕꯗꯒꯤ ꯆꯤꯠꯊꯔꯝꯃꯦ ꯍꯥꯏꯕ ꯅꯤꯡꯁꯤꯡꯂꯛꯇꯨꯅ ꯂꯧꯔꯨꯒꯦ ꯊꯣꯔꯛꯂꯦ꯫ ꯃꯥꯅ "ꯊꯣꯡ ꯍꯥꯡꯗꯣꯛꯎ, ꯁꯦꯟꯗꯜ ꯂꯩꯍꯧꯔꯦ" ꯍꯥꯏꯔꯨꯕꯗ ꯒꯨꯔꯨꯡ ꯒꯨꯔꯨꯡ ꯇꯧꯏ, ꯅꯨꯄꯤ ꯃꯈꯣꯜꯁꯨ ꯇꯥꯏ ꯍꯥꯏꯗꯨꯅ ꯃꯆꯥꯅꯨꯄꯤꯁꯨ ꯃꯅꯦꯝꯕꯣꯛꯄꯨꯁꯨ ꯀꯧꯊꯣꯛꯂꯦ꯫ ꯆꯦꯟꯕ ꯌꯥꯈꯤꯗ꯭ꯔꯗꯨꯅ ꯕꯨꯕꯣꯜ ꯎꯀꯤꯜꯒ ꯑꯔꯨꯕ ꯀꯦꯁ ꯁꯨꯃꯤꯟꯅꯔꯝꯕ ꯅꯨꯄꯤ ꯑꯗꯣ ꯐꯥꯔꯦ꯫ ꯃꯁꯤꯒꯤ ꯍꯥꯛꯇꯛꯇꯒꯤ ꯃꯇꯨ ꯁꯅꯥꯁꯦ ꯃꯄꯥꯝꯗ ꯃꯇꯝ ꯈꯔ ꯂꯩꯔꯨꯔꯕꯅꯤ꯫ ꯃꯆꯥꯅꯨꯄꯤ ꯃꯅꯣꯔꯃꯥꯁꯦ ꯂꯨꯍꯣꯡꯂꯝꯗꯥꯏꯗ ꯑꯃꯨꯛ ꯍꯜꯂꯛꯄꯅꯤ꯫ ꯍꯟꯗꯛ ꯃꯄꯥꯝꯗꯒꯤ ꯍꯜꯂꯛꯄ ꯑꯁꯤꯗꯒꯤꯗꯤ ꯁꯅꯥꯁꯦ ꯃꯤꯑꯣꯛ ꯃꯤꯆꯥꯟ ꯐꯩ ꯍꯥꯏꯅꯈ꯭ꯔꯦ꯫ ꯕꯨꯕꯣꯜ ꯎꯀꯤꯜꯒꯤ ꯈꯣꯡꯊꯥꯡ ꯄꯥꯟꯅꯕꯁꯨ ꯇꯣꯛꯈ꯭ꯔꯦ꯫ ꯃꯅꯣꯔꯃꯥꯒꯤ ꯅꯨꯄꯥ ꯑꯁꯤ ꯀꯣꯂꯦꯖꯀꯤ ꯑꯣꯖꯥꯅꯤ, ꯈꯥꯒꯦꯝꯄꯜꯂꯤꯗ ꯂꯩꯕꯅꯤ꯫ ꯍꯥꯏꯐꯦꯠ ꯅꯨꯡꯉꯥꯏꯕ ꯏꯃꯨꯡꯅꯤ, ꯃꯄꯥꯗꯤ ꯂꯩꯇ꯭ꯔꯦ꯫ ꯃꯅꯣꯔꯃꯥꯗꯤ ꯃꯄꯥ ꯃꯃꯥꯒꯤ ꯑꯃꯠꯇ ꯉꯥꯏꯖꯕ, ꯃꯊꯛꯇꯁꯨ ꯁꯥꯠꯇ꯭ꯔꯕꯤ, ꯃꯈꯥꯗꯁꯨ ꯄꯣꯝꯗ꯭ꯔꯕꯤ ꯃꯆꯥꯅꯨꯄꯥ ꯅꯨꯄꯤ ꯄꯨꯟꯅ ꯁꯛꯇꯨꯅ ꯀꯦꯅ ꯃꯧꯅ ꯌꯣꯛꯂꯛꯄꯤꯅꯤ꯫ ꯃꯅꯣꯔꯃꯥꯅ ꯃꯆꯥ ꯄꯣꯛꯄ ꯅꯨꯃꯤꯠꯇꯒꯤ ꯃꯃꯥ ꯁꯅꯥꯅ ꯈꯥꯒꯦꯝꯄꯜꯂꯤꯗ ꯃꯆꯥꯒꯤꯗ ꯂꯩꯈ꯭ꯔꯦ꯫ ꯃꯆꯥꯒꯤ ꯃꯐꯤ ꯃꯔꯣꯜ ꯁꯨꯕꯤꯅꯕ ꯃꯤꯁꯨ ꯇꯣꯉꯥꯟꯅ ꯊꯝꯃꯤꯕꯅꯤ꯫ ꯁꯅꯥꯅ ꯃꯅꯣꯔꯃꯥꯕꯨ ꯁꯪꯉꯨꯅꯕꯒꯤ ꯃꯔꯝ ꯊꯣꯏꯅ ꯂꯩꯇꯦ꯫ ꯑꯗꯨꯝ ꯑꯣꯏꯅꯃꯛ ꯃꯄꯥꯝꯗ ꯀꯦꯊꯣꯛꯅ ꯂꯩꯖꯔꯛꯄꯤ ꯃꯅꯣꯔꯃꯥꯅꯤꯅ ꯃꯃꯥꯅ ꯃꯅꯥꯛꯇ ꯂꯩꯔꯤꯕꯗꯣ ꯊꯣꯏꯗꯣꯛꯅ ꯅꯨꯡꯉꯥꯏꯖꯩ꯫ ꯏꯃꯨꯡ ꯑꯁꯤꯁꯨ ꯃꯤ ꯌꯥꯝꯗꯕꯅꯤꯅ ꯃꯤꯑꯣꯛ ꯃꯤꯆꯥꯟ ꯐꯕꯤ ꯁꯅꯥꯅ ꯃꯇꯝ ꯈꯔ ꯂꯩꯕꯤꯔꯕꯁꯤꯗꯗꯤ ꯑꯣꯟꯊꯣꯛꯅ ꯎꯄꯥꯏ ꯑꯣꯏꯅꯔꯦ꯫ ꯁꯅꯥꯁꯨ ꯆꯌꯣꯜ ꯑꯃꯒꯤ ꯃꯅꯨꯡꯗ ꯅꯣꯡꯃꯇꯅꯤ ꯃꯌꯨꯝꯗ ꯍꯜꯂꯨꯕ꯫ ꯃꯆꯥꯒꯤ ꯏꯃꯨꯡ ꯑꯁꯦ ꯃꯥꯅ ꯀꯣꯟꯕꯤꯗꯨꯅ ꯂꯩꯔꯦ꯫ ꯑꯁꯨꯝꯅ ꯂꯩꯔꯛꯄꯁꯦ ꯊꯥ 2-3 ꯁꯨꯔꯦ꯫ ꯕꯨꯕꯣꯜ ꯎꯀꯤꯜꯒꯤꯗꯤ ꯃꯌꯨꯝꯗ ꯃꯅꯥꯏ ꯃꯁꯦꯜ ꯊꯝꯂꯕꯅꯤꯅ ꯁꯅꯥ ꯂꯩꯕ ꯂꯩꯇꯕ ꯑꯃꯍꯥꯅꯤ꯫ ꯃꯅꯣꯔꯃꯥ ꯃꯁꯥ ꯁꯦꯡꯂꯗꯨꯅ ꯆꯥꯛꯈꯨꯝ ꯆꯪꯂꯕ ꯃꯇꯨꯡ ꯑꯗꯨ ꯐꯥꯎꯕ ꯃꯥꯒꯤ ꯅꯨꯄꯥꯁꯦ ꯃꯥꯕꯨ ꯊꯑꯣꯏꯕꯤꯗ꯭ꯔꯦ꯫ ꯃꯇꯝ ꯈꯔꯗꯤ ꯃꯅꯣꯔꯃꯥꯁꯨ ꯑꯗꯨꯝ ꯇꯨꯃꯤꯟꯅ ꯂꯩꯔꯝꯃꯤ꯫ ꯃꯥꯒꯤ ꯅꯨꯄꯥꯁꯤꯅ ꯃꯥꯕꯨ ꯏꯊꯧꯃꯛ ꯊꯑꯣꯏꯕꯤꯗ꯭ꯔꯕ ꯑꯗꯨꯗꯗꯤ ꯃꯊ꯭ꯋꯥꯏ ꯅꯨꯡꯉꯥꯏꯔꯛꯇ꯭ꯔꯦ꯫ ꯃꯃꯥ ꯁꯅꯥꯒ ꯃꯥꯒꯤ ꯅꯨꯄꯥ ꯑꯁꯤꯒꯒ ꯌꯥꯝꯅ ꯀꯣꯏꯅꯗꯕ ꯃꯇꯧ ꯑꯗꯨꯒ ꯃꯔꯛ ꯃꯔꯛꯇ ꯃꯉꯣꯟꯗ ꯇꯧꯕ ꯃꯑꯣꯡ ꯑꯗꯣ ꯃꯥꯒꯤ ꯅꯨꯄꯥ ꯑꯁꯤꯅ ꯃꯃꯥꯗ ꯍꯦꯛ ꯍꯦꯛ ꯇꯧꯕ ꯈꯔ ꯈꯔ ꯑꯁꯨꯝ ꯊꯦꯡꯅꯔꯛꯄ ꯑꯗꯨꯗ ꯃꯅꯣꯔꯃꯥꯁꯦ ꯃꯄꯨꯛꯅꯤꯡꯗ ꯆꯤꯡꯅꯕ ꯄꯣꯛꯂꯛꯂꯦ꯫ ꯅꯣꯡꯃ ꯑꯍꯤꯡ ꯑꯃ ꯃꯅꯣꯔꯃꯥꯁꯦ ꯇꯨꯝꯁꯤꯟꯅꯗꯨꯅ ꯂꯩꯔꯦ꯫ ꯅꯣꯡꯖꯥꯏ ꯃꯇꯨꯡ ꯑꯗꯨꯋꯥꯏꯗ ꯃꯥꯒꯤ ꯅꯨꯄꯥꯁꯦ ꯊꯣꯡ ꯇꯞꯅ ꯍꯥꯡꯗꯣꯛꯇꯨꯅ ꯊꯣꯛꯈꯤ꯫ ꯉꯥꯏꯍꯥꯛ ꯂꯩꯔꯒ ꯃꯃꯥ ꯁꯅꯥ ꯑꯁꯤꯁꯨ ꯍꯧꯒꯠꯇꯨꯅ ꯇꯨꯃꯤꯟꯅ ꯃꯄꯥꯟ ꯊꯣꯛꯈ꯭ꯔꯦ꯫ ꯃꯅꯣꯔꯃꯥꯒꯤ ꯊꯃꯣꯏꯗ ꯃꯍꯧꯁꯥ ꯀꯥꯡꯗꯕ ꯃꯤꯍꯨꯜ ꯑꯃ ꯀꯥꯡꯂ ꯃꯥꯜꯂꯦ꯫ ꯃꯁꯥꯗꯣ ꯊꯛ ꯊꯛ ꯅꯤꯛꯏ꯫ ꯃꯣꯟ ꯃꯈꯥꯗꯒꯤ ꯇꯣꯔꯆ ꯂꯥꯏꯠ ꯑꯗꯣ ꯂꯧꯔꯒ ꯇꯞꯅ ꯃꯅꯤꯟ ꯃꯍꯥ ꯅꯥꯏꯗꯅ ꯊꯣꯡꯖꯤꯜ ꯃꯌꯥ ꯌꯧꯔꯦ꯫ ꯊꯣꯡ ꯑꯗꯣ ꯇꯞꯅ ꯄꯥꯏꯗꯨꯅ ꯂꯦꯞꯂꯕꯗ ꯂꯣꯟꯅ ꯋꯥ ꯉꯥꯡꯅꯕꯒꯤ ꯃꯈꯣꯜ ꯇꯥꯏ꯫ ꯃꯥꯅ ꯊꯣꯡ ꯑꯗꯣ ꯐꯠ ꯍꯥꯡꯗꯣꯛꯂꯒ ꯇꯣꯔꯆ ꯂꯥꯏꯠ ꯑꯗꯣ ꯀꯥꯞꯇꯨꯅ ꯌꯦꯡꯂꯨꯕꯗ ꯃꯥꯡꯒꯣꯜ ꯀꯥꯆꯤꯟꯗ ꯃꯃꯥ ꯁꯅꯥꯒ ꯃꯥꯒ ꯅꯨꯄꯥ ꯑꯁꯤꯒ ꯂꯩꯃꯤꯟꯅꯔꯝꯃꯤ꯫ ꯃꯅꯣꯔꯃꯥ ꯂꯦꯞꯂꯝꯕꯗꯒꯤ ꯑꯗꯨꯝ ꯋꯥꯟꯊꯈ꯭ꯔꯦ꯫ ꯃꯌꯥꯝ ꯍꯧꯗꯣꯛꯅꯗꯨꯅ ꯂꯥꯛꯅꯕꯗꯒꯤ ꯍꯟꯊꯔꯛꯇꯨꯅ ꯒ꯭ꯌꯥꯟ ꯂꯥꯛꯂꯦ꯫ ꯑꯗꯨꯕꯨ ꯑꯋꯥꯕꯗꯤ ꯃꯥꯒꯤ ꯋꯥ ꯉꯥꯡꯊꯣꯛꯅꯕꯒꯤ ꯁꯛꯇꯤ ꯑꯗꯨꯗꯤ ꯌꯥꯎꯔꯛꯇ꯭ꯔꯦ꯫ ꯃꯥ ꯋꯥ ꯉꯥꯡꯈꯤꯗ꯭ꯔꯦ꯫ ꯃꯁꯤꯅꯤ ꯚꯥꯏ, ꯃꯅꯣꯔꯃꯥꯅ ꯍꯧꯖꯤꯛ ꯋꯥ ꯉꯥꯡꯗ꯭ꯔꯤꯕꯁꯤ꯫ ꯑꯗꯨꯗ ꯚꯥꯏꯅ ꯂꯤꯕꯁꯤꯗ ꯑꯩꯅ ꯍꯪꯅꯤꯡꯕ ꯋꯥꯐꯝ ꯈꯔ ꯂꯩꯔꯦ꯫ ꯍꯥꯏꯕꯗꯤ ꯉꯁꯥꯏꯒꯤ ꯊꯣꯛꯈ꯭ꯔꯤꯕ ꯊꯧꯗꯣꯛꯁꯤꯡ ꯑꯁꯦ ꯃꯅꯣꯔꯃꯥꯅ ꯃꯆꯥ ꯄꯣꯛꯇꯨꯅ ꯃꯃꯥ ꯁꯅꯥꯅ ꯃꯈꯣꯏꯗ ꯊꯥ 2-3 ꯂꯩꯕꯗꯣ ꯐꯥꯎꯕꯗꯤ ꯃꯌꯥꯝꯅꯁꯨ ꯇꯥꯔꯨ ꯎꯔꯨꯕꯅꯤꯅ ꯚꯥꯏꯅ ꯊꯤꯖꯤꯜꯂꯨꯕꯗ ꯑꯗꯨꯝ ꯃꯐꯪꯒꯅꯤ꯫ ꯑꯗꯨꯒ ꯑꯍꯤꯡ ꯑꯗꯨꯗ ꯊꯣꯛꯈ꯭ꯔꯤꯕ ꯊꯧꯗꯣꯛ ꯑꯁꯤꯗꯤ ꯃꯅꯣꯔꯃꯥꯅꯦ, ꯃꯥꯒꯤ ꯅꯨꯄꯥꯅꯦ, ꯃꯃꯥ ꯁꯅꯥꯅꯦ, ꯃꯈꯣꯏ ꯑꯍꯨꯝ ꯑꯁꯤꯗꯅꯤ ꯈꯪꯂꯤꯕ꯫ ꯃꯈꯣꯏ ꯑꯍꯨꯝ ꯑꯁꯤꯒꯤ ꯃꯔꯛꯇꯒꯤ ꯀꯅꯥꯅ ꯑꯗꯣꯝꯗ ꯇꯝꯊꯣꯔꯛꯄꯅꯣ, ꯃꯗꯨꯃꯗꯪ ꯈꯪꯖꯅꯤꯡꯏ꯫ ꯃꯗꯨꯗꯤ ꯀꯅꯥꯅꯁꯨ ꯇꯝꯊꯣꯔꯛꯄ ꯅꯠꯇꯦ꯫ ꯑꯗꯨ ꯑꯣꯏꯔꯕꯗꯤ ꯚꯥꯏꯒꯤ ꯚꯥꯞ ꯇꯥꯔꯦꯗ꯫ ꯍꯩꯃ, ꯃꯁꯥꯅ ꯇꯥꯕ ꯅꯠꯇ꯭ꯔꯣ? ꯅꯍꯥꯛꯁꯨ ꯈꯟꯗꯨꯅ ꯌꯦꯡꯉꯨ꯫ ꯃꯃꯥ ꯁꯅꯥꯒ ꯃꯌꯥꯅꯨꯄꯥ ꯑꯁꯤꯒ ꯀꯣꯏꯅꯗꯦ ꯍꯥꯏꯕꯁꯤ ꯃꯈꯣꯏ ꯂꯩꯀꯥꯏ ꯑꯗꯨꯅ ꯏꯈꯪ ꯈꯪꯅꯔꯕ ꯋꯥꯐꯝꯅꯤ꯫ ꯃꯅꯣꯔꯃꯥꯕꯨ ꯃꯥꯒꯤ ꯅꯨꯄꯥ ꯑꯁꯤꯅ ꯊꯑꯣꯏꯕꯤꯗꯦ ꯍꯥꯏꯕꯁꯤꯁꯨ ꯃꯈꯣꯏ ꯑꯗꯨꯋꯥꯏꯒꯤ ꯃꯧꯁꯤꯡꯗꯒꯤ ꯐꯪꯂꯕ ꯄꯥꯎꯅꯤ꯫ ꯃꯃꯥ ꯁꯅꯥꯅ ꯂꯩꯔꯨꯐꯝ ꯏꯊꯣꯛ ꯊꯣꯛꯇ꯭ꯔꯕ ꯃꯆꯥꯒꯤ ꯏꯃꯨꯡ ꯑꯁꯤꯗ ꯑꯁꯨꯝ ꯂꯩꯔꯨꯔꯤꯕꯁꯤꯅꯗꯤ ꯃꯅꯨꯡꯗ ꯃꯍꯥꯛꯀꯤ ꯏꯟꯇꯔꯦꯁ ꯑꯃ ꯂꯩꯔꯦ ꯍꯥꯏꯕ ꯇꯥꯛꯂꯕꯅꯤ꯫ ꯑꯗꯨꯅ ꯍꯧꯖꯤꯛ ꯁꯥꯍꯤꯇ꯭ꯌꯒꯤ ꯃꯆꯥꯛꯅ ꯊꯜꯂꯕ ꯑꯁꯤꯒꯨꯝꯂꯕ ꯑꯍꯤꯡ ꯑꯁꯤꯗ ꯊꯣꯛꯈ꯭ꯔꯤꯕ ꯊꯧꯗꯣꯛ ꯑꯁꯦ ꯑꯃꯨꯛꯇ ꯃꯤꯠ ꯎꯏꯁꯤꯟꯗꯨꯅ ꯌꯦꯡꯕꯤꯌꯨ꯫ ꯑꯩꯅ ꯍꯥꯏꯈꯤꯕꯗꯣ ꯁꯣꯏꯗꯅ ꯎꯕ ꯐꯪꯒꯅꯤ꯫ ꯃꯔꯝꯗꯤ ꯃꯅꯣꯔꯃꯥꯅ ꯃꯈꯨꯠꯇ ꯇꯣꯔꯆ ꯂꯥꯏꯠ ꯑꯃ ꯄꯥꯏꯔꯒ ꯃꯥꯡꯒꯣꯜꯗ ꯇꯨꯔꯝꯕꯁꯦ ꯃꯃꯥꯒ ꯃꯋꯥꯒꯅ ꯊꯦꯡꯅꯕꯅꯦ ꯍꯥꯏꯌꯦ꯫ ꯃꯅꯣꯔꯃꯥꯅ ꯃꯄꯥꯟ ꯊꯣꯛꯄ ꯀꯅꯥꯁꯨ ꯇꯥꯍꯧꯗꯦ, ꯑꯗꯨꯒ ꯃꯥꯅ ꯋꯥꯟꯊꯔꯝꯗꯥꯏꯗ ꯂꯥꯎꯈꯤ ꯈꯣꯠꯈꯤꯕꯁꯨ ꯂꯩꯇꯦ ꯍꯥꯏꯌꯦ꯫ ꯃꯁꯤꯅ ꯇꯥꯛꯄꯗꯤ ꯃꯃꯥꯒ ꯃꯋꯥꯒ ꯑꯍꯤꯡ ꯑꯊꯦꯡꯕꯗ ꯄꯨꯟꯅ ꯃꯄꯥꯟ ꯊꯣꯛꯃꯤꯟꯅꯩ ꯍꯥꯏꯕ ꯑꯁꯤꯃ꯫ ꯑꯗꯨꯗꯒꯤ ꯂꯥꯎꯈꯤ ꯈꯣꯠꯈꯤꯕ ꯇꯥꯗꯦ ꯍꯥꯏꯔꯕꯗꯤ ꯃꯅꯣꯔꯃꯥꯅ ꯃꯄꯥꯟ ꯊꯣꯛꯄꯗ ꯈꯪ ꯈꯣꯠꯇꯨꯅ ꯂꯥꯎꯔꯝꯕ ꯌꯥꯏ, ꯃꯗꯣ ꯃꯈꯣꯏꯅ ꯇꯥꯍꯧꯔꯝꯗꯕ ꯌꯥꯏ꯫ ꯑꯗꯨꯕꯨ ꯍꯥꯟꯅ ꯊꯦꯡꯅꯕ ꯃꯈꯣꯏ ꯑꯅꯤꯅ ꯂꯥꯎꯈꯤ ꯈꯣꯠꯈꯤꯕ ꯂꯩꯇꯦ ꯍꯥꯏꯕꯁꯤꯅꯗꯤ ꯃꯅꯣꯔꯃꯥꯅ ꯋꯥꯟꯊꯔꯝꯗꯥꯏꯗ ꯂꯥꯎꯔꯝꯗꯦ ꯍꯥꯏꯕꯁꯦ ꯃꯈꯣꯏ ꯑꯅꯤ ꯈꯪꯕ ꯇꯥꯏ꯫ ꯄꯨꯝꯅꯃꯛ ꯑꯁꯤꯒꯤ ꯃꯊꯛꯇ ꯆꯦꯟꯕ ꯌꯥꯗ꯭ꯔꯕ ꯋꯥꯐꯝ ꯑꯃꯅ, ꯃꯌꯥꯝ ꯊꯣꯔꯛꯄ ꯀꯥꯟꯗ ꯃꯥꯡꯒꯣꯜ ꯀꯥꯆꯤꯟꯗ ꯇꯦꯔꯥ ꯀꯝꯕꯜ ꯑꯃ ꯂꯩꯔꯝꯃꯤ ꯍꯥꯏꯔꯤ꯫ ꯃꯗꯣ ꯀꯅꯥꯅ ꯄꯨꯊꯣꯔꯛꯄꯅꯣ ꯍꯥꯏꯕ ꯑꯗꯨꯝ ꯈꯪꯅꯈꯤꯗ꯭ꯔꯦ꯫ ꯑꯇꯣꯞꯄ ꯀꯔꯤ ꯍꯪꯅꯤꯡꯕ ꯂꯩꯔꯤ? ꯍꯧꯖꯤꯛ ꯃꯧ ꯋꯥ ꯉꯥꯡꯗꯕꯤ ꯑꯁꯤꯒꯤ ꯃꯔꯝꯗ ꯑꯗꯣꯝꯒꯤ ꯀꯔꯤ ꯃꯔꯤ ꯂꯩꯕꯤꯔꯤꯕ? ꯑꯩꯅ ꯍꯧꯖꯤꯛ ꯃꯅꯣꯔꯃꯥꯕꯨ ꯂꯥꯌꯦꯡꯒꯅꯤ, ꯋꯥ ꯉꯥꯡꯍꯟꯒꯅꯤ꯫ ꯍꯔꯦ, ꯍꯔꯦ, ꯑꯗꯣꯝꯅ ꯃꯤꯒꯤ ꯃꯄꯥ ꯑꯁꯤꯅ ꯍꯣꯠꯅꯕ ꯉꯝꯗ꯭ꯔꯦ ꯑꯃ ꯍꯥꯏꯔꯕ꯭ꯔꯣ? ꯃꯈꯣꯏꯅ ꯂꯥꯌꯦꯡ ꯑꯣꯟꯅꯕꯅꯅꯤ꯫ ꯅꯍꯥꯛꯅꯁꯨ ꯎꯔꯦꯗꯅ, ꯃꯥꯅ ꯑꯩꯈꯣꯏꯕꯨ ꯎꯔꯒ ꯌꯦꯡꯂꯤꯕ ꯃꯤꯠꯌꯦꯡ ꯑꯗꯣ꯫ ꯑꯩꯅ ꯍꯥꯟꯅ ꯃꯨꯟꯅ ꯈꯪꯂꯨꯗꯕꯅꯅꯤ꯫ ꯃꯥꯅ ꯃꯍꯥꯛꯀꯤ ꯅꯨꯄꯥ ꯑꯗꯨꯒꯤ ꯆꯍꯤ ꯂꯦꯡꯒꯥ ꯑꯣꯏꯕ ꯅꯨꯄꯥ ꯃꯈꯩꯕꯨ ꯉꯛꯅ ꯎꯏ꯫ ꯀꯅꯥꯒꯨꯝꯕꯅ ꯃꯉꯣꯟꯗ ꯃꯨꯟꯅ ꯌꯦꯡꯂꯨꯕ ꯑꯃꯗꯤ ꯅꯨꯡꯁꯤꯕꯒꯤ ꯃꯑꯣꯡ ꯎꯠꯂꯨꯕ ꯊꯣꯛꯂꯕꯗꯤ, ꯃꯥ ꯑꯇꯣꯞꯄ ꯋꯥꯈꯜ ꯑꯃꯗ ꯇꯥꯎꯈꯤꯕꯒꯨꯝ ꯇꯧꯏ꯫ ꯑꯣꯏꯔꯝꯕ ꯌꯥꯏ, ꯃꯍꯥꯛꯅ ꯉꯥꯡꯊꯣꯛꯄ ꯉꯝꯗ꯭ꯔꯕ ꯃꯃꯥꯡꯒꯤ ꯊꯧꯗꯣꯛꯄꯨ ꯅꯤꯡꯁꯤꯡꯕ ꯑꯃꯗꯤ ꯅꯨꯄꯥ ꯍꯥꯏꯕꯁꯦ ꯊꯥꯖꯕ ꯌꯥꯗꯦ ꯈꯟꯕ꯫ ꯑꯗꯨꯅ ꯍꯧꯖꯤꯛ ꯑꯩꯅ ꯇꯧꯒꯗꯕ ꯍꯥꯏꯕꯕꯨ, ꯑꯍꯥꯟꯕꯗ ꯃꯥꯅ ꯐꯣꯡꯗꯣꯛꯄ ꯉꯝꯗ꯭ꯔꯕ ꯅꯠꯇ꯭ꯔꯒ ꯀꯥꯎꯈ꯭ꯔꯕ ꯋꯥꯔꯤ ꯑꯗꯣ ꯑꯩꯅ ꯃꯥꯒꯤ ꯃꯅꯥꯀꯣꯡꯗ ꯂꯤꯕꯤꯗꯨꯅ ꯇꯥꯍꯟꯕ꯫ ꯑꯅꯤꯁꯨꯕꯗ, ꯃꯥꯅ ꯅꯨꯄꯥꯕꯨ ꯊꯥꯖꯗ꯭ꯔꯤꯕꯗꯣ ꯊꯥꯖꯕ ꯌꯥꯕ ꯅꯨꯄꯥ ꯂꯩ ꯍꯥꯏꯕ ꯎꯠꯄ꯫ ꯑꯅꯤ ꯑꯁꯤꯅꯤ꯫ ꯅꯍꯥꯛꯀꯤ ꯋꯥꯍꯪ ꯂꯩꯔꯤꯕ꯭ꯔꯣ? ꯑꯩ ꯁꯣꯔ ꯃꯄꯤ ꯑꯃꯨꯛꯇꯪ ꯁꯥꯡꯅ ꯍꯣꯟꯗꯣꯛꯂꯒ ꯉꯛ ꯍꯥꯏ, "ꯌꯥꯔꯦ ꯚꯥꯏ,